ꯀꯨꯝꯖꯥ 2026ꯀꯤ ꯑꯣꯏꯅ ꯕ꯭ꯔꯤꯇꯤꯁ ꯑꯦꯀꯥꯗꯃꯤ ꯐꯤꯂꯝ ꯑꯦꯋꯥꯔꯗꯇ Best Children's and Family Film ꯇꯥꯔꯛꯈ꯭ꯔꯕ the Manipuri language film ꯕꯨꯡꯗ school ꯄ꯭ꯔꯤꯟꯁꯤꯄꯥꯜꯒꯤ ꯁꯛꯇꯝ ꯂꯥꯡꯈꯤꯕ ꯈꯣꯡꯊꯥꯡ ꯅ꯭ꯌꯨꯁꯀꯤ ꯀꯟꯇ꯭ꯔꯤꯕ꯭ꯌꯨꯇꯔ ꯑꯃꯁꯨ ꯑꯣꯏꯔꯤꯕ ꯒꯨꯔꯨꯃꯌꯨꯝ ꯄ꯭ꯔꯤꯌꯣꯒꯣꯄꯥꯜ ꯁꯔꯃꯕꯨ ꯇꯔꯥꯝꯅ ꯑꯣꯛꯄꯒꯤ ꯊꯧꯔꯝ ꯑꯃ ꯄꯥꯡꯊꯣꯛꯈ꯭ꯔꯦ꯫ ꯖꯪꯁꯟ ꯔꯦꯁꯇꯨꯔꯦꯟꯠ, ꯍꯩꯔꯥꯡꯒꯣꯏꯊꯣꯡ, ꯅꯤꯡꯊꯦꯝꯆꯥ ꯀꯥꯔꯣꯡꯗ ꯄꯥꯡꯊꯣꯛꯈꯤꯕ ꯊꯧꯔꯝ ꯑꯗꯨꯗ ꯃꯅꯤꯄꯨꯔ ꯂꯩꯉꯥꯛꯇ ꯃꯤꯅꯤꯁꯇꯔ ꯑꯣꯏꯔꯝꯕ ꯕꯤꯖꯣꯏ ꯀꯣꯏꯖꯝ, ꯀꯪꯂꯩꯄꯥꯛꯀꯤ ꯃꯩꯔꯥ ꯄꯥꯎꯆꯦꯒꯤ ꯆꯤꯐ ꯑꯦꯗꯤꯇꯔ ꯋꯥꯡꯈꯦꯝꯆꯥ ꯁꯝꯖꯥꯏ, Chamber of Commerce and Industries ꯃꯅꯤꯄꯨꯔꯒꯤ ꯄ꯭ꯔꯁꯤꯗꯦꯟꯠ ꯗꯥꯛꯇꯔ ꯕꯁꯨꯗꯦꯕ ꯁꯤꯡ ꯑꯃꯗꯤ BB Paul mental development home ꯃꯣꯡꯁꯥꯡꯒꯩꯒꯤ principal ꯇꯈꯦꯂꯝꯕꯝ ꯑꯅꯤꯇꯥ ꯗꯦꯕꯤꯅ ꯁꯔꯨꯛ ꯌꯥꯈꯤ꯫ ꯐꯤꯂꯝ ꯑꯁꯤ ꯑꯩꯈꯣꯏꯒꯤ ꯁ꯭ꯇꯣꯔꯤ, ꯗꯥꯏꯂꯣꯒ ꯑꯃꯗꯤ ꯁ꯭ꯀ꯭ꯔꯤꯟ ꯄ꯭ꯂꯦ, ꯗꯤꯔꯦꯛꯁꯟ, ꯑꯦꯚ꯭ꯔꯤꯊꯤꯡ ꯑꯩꯈꯣꯏ ꯃꯅꯤꯄꯨꯔꯤ ꯂꯛꯁꯃꯤ ꯄ꯭ꯔꯤꯌꯥ ꯗꯦꯕꯤꯅ ꯗꯤꯔꯦꯛꯁꯟ ꯄꯤꯈꯤꯕ ꯑꯗꯨꯒꯨꯝꯕ ꯐꯤꯂꯝꯅꯤ꯫ ꯇꯧꯕꯇꯕꯨ ꯐꯤꯂꯝ ꯑꯁꯤꯒꯤ ꯄ꯭ꯔꯗ꯭ꯌꯨꯁꯔꯗꯤ ꯃꯄꯥꯟꯒꯤ ꯃꯤꯑꯣꯏꯅꯤ꯫ ꯍꯥꯏꯔꯤꯕ ꯃꯨꯝꯕꯥꯏꯒꯤ ꯇꯤꯝ ꯑꯁꯤꯒ ꯈꯨꯠꯁꯝꯅꯔꯒ ꯂꯛꯁꯃꯤ ꯄ꯭ꯔꯤꯌꯥꯅ ꯍꯥꯏꯔꯤꯕ ꯐꯤꯂꯝ ꯑꯁꯤ ꯄꯨꯊꯣꯛꯄꯅꯤ꯫ ꯃꯁꯤ 2021, 22 ꯑꯗꯨꯋꯥꯏꯗꯒꯤ ꯄ꯭ꯂꯥꯟ ꯇꯧꯕ ꯍꯧꯔꯛꯄꯅꯤ꯫ ꯃꯁꯤꯒꯤꯗꯃꯛꯇ ꯇꯣꯉꯥꯟ ꯇꯣꯉꯥꯟꯕ ꯃꯅꯤꯄꯨꯔꯗ ꯂꯩꯔꯤꯕ ꯑꯦꯛꯇꯔ ꯑꯦꯛꯇ꯭ꯔꯦꯁꯁꯤꯡ ꯀꯌꯥ ꯑꯁꯤ ꯑꯣꯗꯤꯁꯟ ꯇꯧꯗꯨꯅ ꯌꯥꯝꯅ ꯆꯦꯛꯁꯤꯟꯅ ꯃꯇꯝ ꯆꯪꯅ ꯃꯈꯣꯏꯅ ꯆꯥꯟꯅꯒꯗꯕ ꯀꯦꯔꯦꯛꯇꯔ ꯀꯌꯥ ꯑꯃ ꯈꯟꯕꯒꯤ ꯊꯧꯔꯝ ꯀꯌꯥ ꯑꯃ ꯃꯃꯥꯡꯗ ꯄꯥꯡꯊꯣꯛꯈ꯭ꯔꯕ ꯃꯇꯨꯡꯗ, ꯀꯣꯔꯣꯅꯥꯒꯤ ꯃꯇꯝ ꯂꯣꯏꯁꯤꯜꯂꯛꯄ ꯃꯇꯨꯡꯗꯒꯤ ꯐꯤꯂꯝ ꯑꯁꯤ ꯅꯝꯕ ꯍꯧꯈꯤꯕꯅꯤ꯫ ꯆꯥꯎꯔꯥꯛꯅ ꯃꯁꯤ ꯌꯥꯝꯅ ꯂꯥꯏꯕꯛ ꯐꯕꯗꯤ ꯍꯟꯗꯛꯀꯤ 2023 ꯃꯦ ꯊꯥꯒꯤ ꯏꯔꯥꯡ ꯑꯁꯤꯒꯤ ꯃꯥꯡꯑꯣꯏꯅꯅ ꯐꯤꯂꯝ ꯑꯁꯤ ꯅꯝꯕ ꯂꯣꯏꯗꯨꯅ ꯃꯅꯤꯄꯨꯔ ꯊꯥꯗꯣꯛꯈꯤꯕꯁꯤ ꯈ꯭ꯋꯥꯏꯗꯒꯤ ꯂꯥꯏꯕꯛ ꯐꯕ ꯇꯥꯟꯖꯥ ꯑꯃꯅꯤ꯫ ꯃꯁꯤ ꯑꯩꯈꯣꯏꯅ ꯐꯤꯂꯝ ꯑꯁꯤ ꯅꯝꯕ ꯃꯇꯝꯗ ꯗꯤꯁꯇ꯭ꯔꯤꯛ ꯑꯦꯔꯤꯌꯥ ꯑꯩꯈꯣꯏꯅ ꯆꯪꯕ ꯌꯥꯗꯕ ꯃꯐꯝ, ꯍꯧꯖꯤꯛ ꯍꯧꯖꯤꯛꯃꯛꯇꯤ ꯆꯪꯕ ꯌꯥꯗ꯭ꯔꯕ ꯑꯗꯨꯒꯨꯝꯕ ꯃꯐꯝ ꯀꯌꯥ ꯑꯃ ꯑꯩꯈꯣꯏ ꯐꯤꯂꯝ ꯂꯣꯀꯦꯁꯟꯁꯤ ꯍꯥꯏꯔꯤꯕ ꯁ꯭ꯀ꯭ꯔꯤꯞꯁꯤꯗ ꯌꯥꯎꯏ꯫ ꯑꯗꯨꯒ ꯑꯁꯨꯃꯥꯏꯅ ꯇꯧꯗꯅ ꯐꯤꯂꯝꯁꯤ ꯑꯦꯄ꯭ꯔꯤꯜ ꯊꯥꯗ ꯅꯝꯕ ꯂꯣꯏꯗꯨꯅ ꯃꯈꯣꯏꯅ ꯍꯦꯛ ꯆꯠꯈꯤꯕꯒ ꯃꯅꯤꯄꯨꯔꯗ ꯑꯩꯈꯣꯏꯒꯤ 23 ꯃꯦꯒꯤ ꯏꯔꯥꯡ ꯑꯁꯤ ꯂꯥꯛꯈꯤꯕꯅꯤ꯫ ꯃꯁꯤꯒꯤ ꯃꯇꯨꯡ ꯇꯥꯔꯛꯄꯗ ꯑꯩꯈꯣꯏ ꯀꯝꯗꯧꯈ꯭ꯔꯕꯅꯣ ꯍꯥꯏꯕ ꯑꯗꯨꯝ ꯏ ꯄꯥꯎ ꯐꯥꯎꯅꯗꯅ ꯑꯗꯨꯃꯛ ꯂꯩꯔꯛꯈꯤ꯫ ꯃꯁꯤꯒꯤ ꯃꯇꯨꯡ ꯇꯥꯔꯛꯄꯗ ꯑꯩꯅ ꯈꯪꯖꯕꯗ ꯐꯤꯂꯝ ꯑꯁꯤ ꯑꯩꯈꯣꯏꯅ ꯐꯤꯂꯝ ꯑꯁꯤ ꯅꯝꯕꯗ ꯆꯪꯕ ꯏꯀ꯭ꯋꯤꯞꯃꯦꯟ ꯄꯨꯝꯅꯃꯛ ꯂꯣꯏꯅꯃꯛ ꯃꯨꯝꯕꯥꯏꯒꯤ ꯇꯤꯝ ꯑꯁꯤꯅ ꯂꯣꯏꯅꯃꯛ ꯄꯨꯔꯒ ꯂꯥꯛꯑꯒ ꯑꯥꯔꯇꯤꯁ ꯑꯃꯗꯤ ꯑꯩꯈꯣꯏꯒꯤ ꯃꯦꯀꯞꯅꯆꯤꯡꯕ ꯑꯩꯈꯣꯏꯒꯤ ꯃꯅꯤꯄꯨꯔꯒꯤ ꯑꯣꯏꯕ actor, actress, dialogue, script, everything Manipuri, Manipuri film ꯇꯧꯕꯇꯕꯨ ꯄ꯭ꯔꯗ꯭ꯌꯨꯁꯔꯗꯤ ꯃꯄꯥꯟꯒꯤ ꯑꯣꯏꯒꯅꯤ꯫ ꯃꯁꯤ ꯈꯛꯇꯅꯤ ꯆꯌꯦꯠꯅꯕ ꯑꯃ, ꯆꯌꯦꯠꯅꯕ ꯍꯥꯏꯕꯗꯤ ꯑꯩꯈꯣꯏꯒꯤ ꯃꯅꯤꯄꯨꯔ ꯃꯩꯇꯩ ꯃꯆꯥꯅ ꯄ꯭ꯔꯗ꯭ꯌꯨꯁꯔ ꯑꯣꯏꯗꯦ ꯍꯥꯏꯕ ꯈꯛꯀꯤ ꯋꯥꯐꯝ ꯊꯝꯖꯕꯅꯤ꯫ ꯑꯗꯨꯕꯨ ꯌꯥꯝꯅ ꯂꯥꯏꯕꯛ ꯐꯕꯗꯤ ꯍꯟꯗꯛꯀꯤ 2026ꯀꯤ ꯕꯥꯐꯇꯥ ꯑꯦꯋꯥꯔꯗ ꯍꯥꯏꯔꯤꯕ ꯑꯁꯤꯗ ꯑꯣꯁꯀꯥꯔ ꯑꯦꯋꯥꯔꯗ ꯑꯣꯏꯅ ꯏꯟꯗꯤꯌꯥꯒꯤ, ꯏꯟꯗꯤꯌꯟ ꯁꯤꯅꯦꯃꯥꯒꯤ, ꯕꯣꯂꯤꯋꯨꯗꯀꯤ ꯑꯃꯗꯤ ꯑꯇꯩ ꯑꯇꯩ ꯐꯤꯂꯝ ꯕꯦꯅꯔ ꯀꯌꯥꯅ ꯐꯪꯕ ꯉꯝꯗꯅ ꯂꯥꯛꯂꯕ ꯑꯣꯁꯀꯥꯔ ꯑꯦꯋꯥꯔꯗ ꯑꯁꯤ ꯍꯥꯏꯔꯤꯕ ꯃꯅꯤꯄꯨꯔꯒꯤ ꯐꯤꯆꯔ ꯐꯤꯂꯝ ꯕꯨꯡ ꯍꯥꯏꯕꯁꯤꯅ ꯐꯪꯉꯦ ꯍꯥꯏꯕꯁꯤ ꯇꯥꯕꯗ ꯏꯟꯗꯤꯌꯥ ꯄꯨꯝꯕꯁꯤ ꯌꯥꯝꯅ ꯍꯔꯥꯎ ꯇꯌꯥꯝꯕꯒ ꯂꯣꯏꯅꯅ ꯌꯥꯝꯅ ꯑꯄꯦꯟꯕ ꯐꯣꯡꯂꯛꯈꯤ꯫ ꯇꯧꯕꯇꯕꯨ ꯑꯩꯅ ꯃꯃꯥꯡꯗ ꯑꯃꯈꯛ ꯄꯟꯖꯍꯧꯗ꯭ꯔꯦ꯫ ꯉꯁꯤꯒꯤ ꯑꯦꯋꯥꯔꯗ, ꯑꯣꯁꯀꯥꯔ ꯑꯦꯋꯥꯔꯗ ꯐꯪꯂꯤꯕ ꯕꯨꯡ ꯍꯥꯏꯔꯤꯕ ꯐꯤꯂꯝ ꯑꯁꯤ ꯑꯍꯥꯟꯕꯗ ꯃꯁꯤꯒꯤ ꯃꯃꯤꯡ ꯑꯁꯤ ꯕꯨꯡ ꯍꯥꯏꯔꯝꯗꯦ, ꯗ ꯒꯤꯐ ꯍꯥꯏꯅ ꯊꯣꯜꯂꯝꯕꯅꯤ꯫ ꯃꯁꯤ ꯆꯍꯤ ꯈꯨꯗꯤꯡꯒꯤ ꯑꯩꯈꯣꯏꯅ ꯏꯟꯇꯔꯅꯦꯁꯅꯦꯜ ꯐꯤꯂꯝ ꯐꯦꯁꯇꯤꯚꯦꯜ ꯑꯁꯤ ꯒꯣꯋꯥꯗ ꯆꯍꯤ ꯈꯨꯗꯤꯡꯒꯤ ꯄꯥꯡꯊꯣꯛꯏ꯫ ꯍꯥꯏꯔꯤꯕ ꯍꯟꯗꯛꯀꯤ ꯆꯍꯤꯒꯤ ꯃꯃꯥꯡꯒꯤ ꯁꯤꯗꯁꯨ ꯒꯣꯋꯥꯗ ꯍꯥꯏꯔꯤꯕ ꯐꯤꯂꯝ ꯑꯁꯤ ꯃꯇꯝꯗꯨꯗ ꯒꯤꯐ ꯍꯥꯏꯅ ꯃꯃꯤꯡ ꯑꯁꯤ ꯊꯣꯜꯂꯒ ꯍꯥꯏꯔꯤꯕ ꯏꯟꯇꯔꯅꯦꯁꯅꯦꯜ ꯐꯤꯂꯝ ꯐꯦꯁꯇꯤꯚꯦꯜ ꯑꯁꯤ ꯁꯔꯨꯛ ꯌꯥꯈꯤ꯫ ꯃꯊꯪꯗ ꯃꯨꯝꯕꯥꯏ ꯐꯤꯂꯝ ꯐꯦꯁꯇꯤꯚꯦꯜꯗꯁꯨ ꯁꯔꯨꯛ ꯌꯥꯈꯤ꯫ ꯑꯗꯨꯒꯤ ꯃꯇꯨꯡꯗ ꯑꯩꯅ ꯈꯪꯖꯕꯗ ꯍꯟꯗꯛꯀꯤ ꯕꯥꯐꯇꯥꯒꯤ ꯕ꯭ꯔꯤꯇꯤꯁꯀꯤ ꯑꯁꯤꯒꯨꯝꯂꯕ ꯐꯤꯂꯝ ꯐꯦꯁꯇꯤꯚꯦꯜ ꯑꯁꯤꯗꯗꯤ ꯕꯨꯡ ꯍꯥꯏꯅ ꯃꯃꯤꯡꯁꯤ ꯑꯣꯜꯂꯒ ꯀꯦꯔꯦꯛꯇꯔ ꯑꯁꯤꯒꯤ ꯃꯃꯤꯡꯗ ꯕꯨꯡ ꯍꯥꯏꯕ ꯐꯤꯂꯝꯒꯤ ꯇꯥꯏꯇꯜ ꯑꯁꯤ ꯄꯤꯈꯤꯕꯅꯤ꯫ ꯑꯗꯨꯕꯨ ꯐꯤꯂꯝꯁꯤ ꯌꯥꯝꯅ ꯃꯥꯏ ꯄꯥꯛꯄ ꯑꯃꯗꯤ ꯄ꯭ꯔꯤꯊꯤꯕꯤꯒꯤ ꯁꯛꯅꯥꯏꯔꯕ ꯐꯤꯂꯝ ꯕꯦꯅꯔ ꯀꯌꯥ, ꯏꯟꯗꯤꯌꯥꯒꯤ ꯐꯤꯂꯝ ꯕꯦꯅꯔ ꯀꯌꯥ ꯃꯥꯏꯊꯤꯕ ꯄꯤꯔꯝꯂꯒ ꯃꯅꯤꯄꯨꯔꯤ ꯐꯤꯂꯝ ꯑꯁꯤꯅ ꯑꯁꯤꯒꯨꯝꯂꯕ ꯌꯥꯝꯅ ꯆꯥꯎꯊꯣꯛꯆꯅꯤꯡꯉꯥꯏ ꯑꯣꯏꯔꯕ ꯑꯣꯁꯀꯥꯔ